ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯏꯝꯄꯦꯛ ꯔꯤꯄꯣꯔꯇꯔꯁꯇ ꯇꯔꯥꯝꯅ ꯑꯣꯛꯆꯔꯤ꯫ ꯅꯣꯔꯠ ꯏꯁ ꯏꯟꯗꯤꯌꯥꯒꯤ ꯌꯥꯝꯅ ꯃꯔꯨꯑꯣꯏꯕ ꯁ꯭ꯇꯦꯠ ꯑꯃ ꯑꯣꯏꯔꯤꯕ ꯑꯁꯥꯝꯒꯤ ꯂꯦꯡꯒ꯭ꯋꯦꯖ ꯑꯁꯥꯃꯤꯁ ꯏꯟꯗꯤꯌꯥꯒꯤ ꯀ꯭ꯂꯥꯁꯤꯀꯦꯜ ꯂꯦꯡꯒ꯭ꯋꯦꯖ ꯃꯅꯨꯡ ꯆꯜꯍꯟꯈ꯭ꯔꯦ꯫ ꯁꯦꯟꯇꯔꯅ ꯑꯁꯥꯃꯤꯁ ꯂꯦꯡꯒ꯭ꯋꯦꯖ ꯑꯁꯤꯕꯨ ꯀ꯭ꯂꯥꯁꯤꯀꯦꯜ ꯂꯦꯡꯒ꯭ꯋꯦꯖꯇ ꯆꯜꯍꯟꯈꯤꯕꯒꯤ ꯋꯥꯔꯦꯞ ꯑꯁꯤ ꯉꯔꯥꯡ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯌꯨꯅꯤꯌꯟ ꯀꯦꯕꯤꯅꯦꯠ ꯃꯤꯐꯝ ꯑꯃꯅ ꯂꯧꯈꯤꯕꯅꯤ ꯍꯥꯏꯅ Union Information and Broadcasting Minister Ashwini ꯕꯩꯁꯅꯣꯅ ꯐꯣꯡꯗꯣꯛꯈ꯭ꯔꯦ꯫ ꯑꯁꯥꯃꯤꯁ ꯂꯦꯡꯒ꯭ꯋꯦꯖ ꯑꯁꯤ ꯊꯥꯔꯒ ꯑꯇꯣꯞꯄ ꯂꯦꯡꯒ꯭ꯋꯦꯖ ꯃꯔꯤ, ꯍꯥꯏꯕꯗꯤ ꯕꯦꯡꯒꯥꯂꯤ, ꯃꯔꯥꯊꯤ, ꯄꯥꯂꯤ ꯑꯃꯗꯤ ꯄ꯭ꯔꯥꯀ꯭ꯔꯤꯠꯄꯨꯁꯨ ꯑꯅꯧꯕ ꯏꯟꯗꯤꯌꯥꯒꯤ ꯀ꯭ꯂꯥꯁꯤꯀꯦꯜ ꯂꯦꯡꯒ꯭ꯋꯦꯖ ꯁ꯭ꯇꯦꯇꯁ ꯄꯤꯈꯤꯕꯅꯤ꯫ ꯑꯁꯥꯃꯤꯁ ꯂꯦꯡꯒ꯭ꯋꯦꯖꯄꯨ ꯏꯟꯗꯤꯌꯥꯒꯤ ꯀ꯭ꯂꯥꯁꯤꯀꯦꯜ ꯂꯦꯡꯒ꯭ꯋꯦꯖꯒꯤ ꯃꯅꯨꯡ ꯆꯜꯍꯜꯂꯛꯄ ꯑꯁꯤꯗ ꯑꯁꯥꯝꯒꯤ ꯆꯤꯐ ꯃꯤꯅꯤꯁꯇꯔ ꯍꯤꯃꯟꯇꯥ ꯕꯤꯁ꯭ꯋꯥꯅ ꯁꯣꯁꯤꯌꯦꯜ ꯃꯤꯗꯤꯌꯥ ꯄ꯭ꯂꯦꯠꯐꯣꯔꯝ ꯑꯦꯛꯁꯀꯤ ꯈꯨꯠꯊꯥꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯌꯨꯅꯤꯌꯟ ꯀꯦꯕꯤꯅꯦꯠ ꯃꯤꯅꯤꯁꯇꯔꯁꯤꯡꯕꯨ ꯊꯥꯒꯠꯄ ꯑꯃꯗꯤ ꯇꯧꯕꯤꯃꯟ ꯐꯣꯡꯗꯣꯛꯄ ꯂꯩꯈ꯭ꯔꯦ꯫ ꯑꯅꯧꯕ ꯂꯦꯡꯒ꯭ꯋꯦꯖ ꯃꯉꯥ ꯑꯁꯤꯅ ꯀ꯭ꯂꯥꯁꯤꯀꯦꯜ ꯂꯦꯡꯒ꯭ꯋꯦꯖ ꯃꯅꯨꯡ ꯆꯜꯂꯛꯄ ꯑꯁꯤꯒ ꯏꯔꯣꯏꯅꯅ ꯏꯟꯗꯤꯌꯥꯒꯤ ꯑꯄꯨꯟꯕ ꯀ꯭ꯂꯥꯁꯤꯀꯦꯜ ꯂꯦꯡꯒ꯭ꯋꯦꯖ 11 ꯁꯨꯈ꯭ꯔꯦ꯫ ꯃꯃꯥꯡꯗ ꯇꯥꯃꯤꯜ, ꯁꯪꯁꯀ꯭ꯔꯤꯠ, ꯇꯦꯂꯨꯒꯨ, ꯃꯂꯌꯥꯂꯝ, ꯀꯅꯥꯗꯥ ꯑꯃꯗꯤ ꯎꯔꯤꯌꯥ ꯏꯟꯗꯤꯌꯥꯒꯤ ꯀ꯭ꯂꯥꯁꯤꯀꯦꯜ ꯂꯦꯡꯒ꯭ꯋꯦꯖ ꯁ꯭ꯇꯦꯇꯁ ꯐꯪꯈ꯭ꯔꯕꯅꯤ꯫ ꯃꯅꯤꯄꯨꯔ ꯂꯦꯡꯒ꯭ꯋꯦꯖꯄꯨꯁꯨ ꯏꯟꯗꯤꯌꯥꯒꯤ ꯀ꯭ꯂꯥꯁꯤꯀꯦꯜ ꯂꯦꯡꯒ꯭ꯋꯦꯖ ꯃꯅꯨꯡ ꯆꯜꯍꯟꯕꯤꯌꯨ ꯍꯥꯏꯅ ꯃꯅꯤꯄꯨꯔꯒꯤ MP Leishemba Sanajaoba ꯑꯃꯗꯤ ꯃꯅꯤꯄꯨꯔ ꯂꯣꯟꯒꯤ ꯇꯣꯉꯥꯟ ꯇꯣꯉꯥꯟꯕ ꯂꯨꯞꯁꯤꯡꯅ ꯁꯦꯟꯇꯔꯗ ꯇꯛꯁꯤꯟꯕ ꯂꯩꯈ꯭ꯔꯕꯁꯨ ꯃꯅꯤꯄꯨꯔ ꯂꯦꯡꯒ꯭ꯋꯦꯖ ꯑꯁꯤ ꯏꯟꯗꯤꯌꯥꯒꯤ ꯀ꯭ꯂꯥꯁꯤꯀꯦꯜ ꯂꯦꯡꯒ꯭ꯋꯦꯖ ꯃꯅꯨꯡꯗ ꯌꯥꯎꯔꯛꯈꯤꯗꯕꯅꯤ꯫